ꯐꯦꯜ ꯑꯣꯏꯗ꯭ꯔꯅ ꯄꯥꯈꯠꯂꯨꯏ ꯍꯥꯏꯁꯤꯅꯣꯕ? ꯀꯃꯥꯏꯅ ꯇꯧꯋꯦ ꯑꯝꯇ ꯍꯥꯏꯔꯨꯅꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯍꯧꯖꯤꯛ ꯑꯌꯨꯛꯀꯤ ꯄꯨꯡ 10 ꯇꯥꯁꯤꯜꯂꯛꯇꯣꯔꯦ꯫ ꯏꯆꯥꯅꯨꯄꯥ ꯄꯩꯈꯥ ꯆꯠꯂꯝꯗꯥꯏꯒꯤ ꯁꯦꯝ ꯁꯥ ꯂꯣꯏꯔꯦ꯫ ꯃꯥ ꯐꯥꯕ ꯌꯥꯕ ꯂꯣꯏꯅꯃꯛ ꯐꯥꯔꯦ ꯉꯁꯤꯗꯤ ꯁꯥꯏꯟꯁ ꯀꯣ꯫ ꯑꯗꯣ ꯆꯥꯛ ꯆꯥꯈ꯭ꯔꯦ ꯃꯥ, ꯑꯗꯒꯤ ꯑꯩ ꯅꯨꯄꯤꯁꯨ ꯆꯥꯛ ꯆꯥꯈ꯭ꯔꯦ꯫ ꯑꯩꯕꯨꯗꯤ ꯆꯥꯅꯤꯡꯗ꯭ꯔꯤꯅ ꯆꯥꯗ꯭ꯔꯤꯕ꯫ ꯉꯁꯥꯏ ꯇꯟ ꯄꯔꯥꯊꯥ ꯈꯔ ꯊꯥꯔꯞ ꯈꯔ ꯆꯥꯁꯟꯈ꯭ꯔꯦꯕ, ꯑꯗꯨꯅ ꯄꯨꯛꯁꯦ ꯂꯨꯝꯕ꯫ ꯑꯗꯨꯅ ꯏꯆꯥꯅꯨꯄꯥ ꯍꯦꯛ ꯊꯥꯗꯣꯔꯨꯕꯒ, ꯍꯦꯛ ꯍꯜꯂꯛꯄꯒ ꯑꯩꯈꯣꯏ ꯃꯥ ꯑꯩꯈꯣꯏ ꯕꯥ ꯃꯣꯏ ꯑꯅꯤ ꯇꯧꯔꯒ ꯑꯃꯨꯛ, ꯍꯥꯏꯗꯤ ꯑꯣꯏꯅꯥꯝꯗ ꯄ꯭ꯔꯤꯀꯣꯁꯅꯔꯤ ꯗꯣꯁ ꯀꯥꯞꯄ ꯆꯠꯀꯗꯕꯀꯣ, ꯑꯩꯈꯣꯏ ꯃꯥ ꯑꯩꯈꯣꯏ ꯕꯥꯒ꯫ ꯑꯗꯨꯅ ꯑꯩ ꯆꯥꯛꯇꯤ ꯍꯧꯖꯤꯛ ꯆꯥꯅꯤꯡꯗ꯭ꯔꯤꯅ ꯆꯥꯗ꯭ꯔꯤ꯫ ꯑꯗꯨꯅ 10:30 ꯈꯔ, 10:40ꯒꯨꯝꯕꯗ ꯏꯆꯥꯅꯨꯄꯥ ꯊꯤꯟꯗꯣꯛꯑꯅꯦꯕꯀꯣ, ꯃꯗꯨ ꯃꯇꯨꯡꯗ ꯆꯠꯀꯗꯕ꯫ ꯑꯗꯨꯅ ꯃꯥ ꯐꯥꯕ ꯌꯥꯕ ꯂꯣꯏ ꯐꯥꯔꯦ꯫ ꯍꯌꯦꯡꯅ last day for the examination. ꯍꯌꯦꯡꯒꯤꯗꯤ ꯂꯣꯏꯔꯕꯅꯦ? ꯍꯥ? ꯂꯣꯏꯔꯦ ꯑꯗꯨꯝ꯫ ꯂꯣꯏꯔꯦ꯫ ꯍꯣꯔꯦꯟ ꯈꯪꯒꯅꯤ ꯄꯥꯔꯀꯥꯟꯗ, ꯅꯠꯇ꯭ꯔꯥ? ꯀꯩꯒꯤ? ꯅꯥꯏꯟ꯫ ꯂꯥꯛꯑꯣ, ꯂꯥꯛꯑꯣ, ꯌꯥꯏ, ꯂꯥꯛꯑꯣ꯫ ꯈꯔ ꯇꯧꯅꯤ, ꯂꯥꯛꯑꯣ, ꯆꯠꯁꯤ ꯂꯥꯛꯑꯣ꯫ ꯊꯦꯡꯈ꯭ꯔꯅꯤ꯫ ꯉꯁꯤ ꯔꯥꯏ ꯅꯣꯏꯒꯤ ꯄꯩꯈꯥ ꯂꯣꯏꯔꯝꯃꯣꯏ꯫ ꯅꯪꯁꯨ ꯍꯌꯦꯡ ꯂꯣꯏꯗꯣꯏꯁꯤꯗꯤ ꯌꯥꯏ, ꯂꯥꯛꯑꯣ꯫ ꯁ꯭ꯀꯨꯜ ꯃꯥꯟꯅꯗꯕꯒꯤꯅꯤ, ꯂꯥꯛꯑꯣ꯫ ꯂꯥꯛꯑꯣ, ꯊꯣꯛꯑꯁꯤ ꯂꯥꯛꯑꯣ꯫ ꯂꯥꯛꯑꯣ ꯑꯃꯨꯛ꯫ ꯑꯣꯏꯅꯥꯝꯗ ꯑꯃꯨꯛ ꯍꯥꯏꯗꯒꯗꯤ ꯂꯩ꯫ ꯐꯨꯔꯤꯠ ꯃꯊꯛꯇ ꯐꯥꯗꯤ ꯌꯥꯔꯔꯣꯏꯌꯦ꯫ ꯌꯥꯎꯈ꯭ꯔꯦꯀꯣ? ꯅꯪ ꯑꯝꯇ ꯆꯦꯛ ꯇꯧ, ꯄꯤꯡꯒꯤ ꯀꯌꯥ ꯌꯥꯎꯔꯦ, ꯌꯥꯎꯔꯦ, ꯂꯥꯛꯑꯣ꯫ ꯃꯃꯥ ꯃꯅꯝ ꯅꯝꯃꯣ, ꯂꯥꯛꯑꯣ꯫ 10 ꯃꯤꯅꯤꯠ 40 ꯆꯠꯁꯟꯈ꯭ꯔꯦ꯫ ꯐꯤꯇꯥꯒ ꯑꯝꯇ ꯃꯣꯏ ꯂꯣꯏꯁꯤꯜꯂꯒ ꯂꯩꯔꯝꯃꯣꯅ ꯑꯝꯇ ꯍꯥꯏꯔꯝꯈꯤꯒꯦ꯫ ꯗꯦ, ꯅꯣꯏ ꯂꯣꯏꯁꯤꯜꯂꯒ ꯂꯩꯔꯝꯃꯗꯨ ꯅꯠꯇ꯭ꯔꯣ? ꯂꯩꯔꯝꯃꯣ, ꯂꯩꯔꯝꯃꯣ꯫ ꯑꯩꯗꯤ ꯄꯣꯠꯂꯧ ꯊꯥꯗꯔ ꯑꯗꯨꯝ ꯂꯥꯛꯑꯅꯤ, ꯑꯩꯗꯤ ꯍꯜꯂꯛꯑꯗꯣꯏꯅꯤ ꯑꯩꯗꯤ꯫ ꯃꯅꯨꯡ ꯆꯪꯗꯕꯅꯤꯅꯕ꯫ ꯑꯗꯨꯒ ꯍꯥꯏꯗꯒꯤꯅꯕ ꯁꯠ ꯂꯥꯎꯅ꯫ ꯑꯕꯨꯡꯉꯣ, ꯂꯣꯏꯔꯕ? ꯃꯅꯝ ꯅꯝꯃꯣ, ꯃꯃꯥ꯫ ꯄꯨꯄꯨ, ꯃꯅꯝ ꯅꯝꯃꯦ ꯂꯥꯎꯋꯦ꯫ ꯑꯩꯅ ꯕꯣꯇꯜ ꯑꯃ ꯄꯨꯒꯦꯔꯥ ꯍꯥꯏꯔꯦ꯫ ꯂꯥꯎ, ꯂꯥꯎ, ꯍꯌꯦꯡ ꯑꯦꯛꯖꯥꯝ ꯂꯣꯏꯗꯣꯏꯅꯤ꯫ ꯕꯕꯥꯅ ꯒꯥꯔꯤ ꯊꯥꯗꯔꯒ ꯅꯪ ꯒꯥꯔꯤ ꯆꯪꯉꯣ ꯅꯠꯇ꯭ꯔꯣ ꯅꯪ? ꯂꯝꯕꯤꯗ ꯅꯪ ꯒꯥꯔꯤ ꯂꯥꯛꯇꯦ ꯎꯔꯒꯗꯤ ꯆꯦꯟꯕ ꯃꯥꯜꯂꯦ, ꯕ꯭ꯔꯣꯡ ꯆꯦꯟꯊꯣꯛꯑꯦ꯫ ꯌꯦꯡꯕꯅꯦ꯫ ꯑꯗꯨ ꯇꯧꯔꯒ꯫ ꯋꯥꯡ ꯃꯥꯟꯅꯗ꯭ꯔꯦ ꯂꯥꯎ꯫ ꯋꯥꯡ ꯃꯥꯟꯅꯗ꯭ꯔꯦ꯫ ꯑꯩꯉꯣꯟꯗ ꯍꯦꯟꯗꯣꯏ꯫ ꯇꯣ꯫ ꯕꯣꯕꯣꯛ ꯅꯝꯍꯜꯂꯣ꯫ ꯕꯣꯕꯣꯛ ꯍꯣꯏ, ꯂꯣꯏ ꯅꯝꯍꯜꯂꯣ꯫ ꯂꯩꯔꯝꯃꯅꯤ꯫ ꯐꯤ ꯁꯦꯠꯂ ꯂꯩꯔꯝꯃꯗꯧꯅꯤ꯫ ꯐꯤ ꯁꯦꯠꯂ ꯂꯩꯔꯝꯃꯣ꯫ ꯑꯗꯨꯒ ꯑꯗꯨꯝ ꯊꯣꯛꯈꯤ ꯌꯥꯅꯕ꯫ ꯌꯥꯔꯦ꯫ ꯅꯪ ꯑꯁꯣꯝꯗ ꯑꯗꯨꯝ ꯈꯥꯝꯃꯣ, ꯑꯩꯈꯣꯏ ꯂꯥꯟꯊꯣꯔꯛꯑꯒꯦ꯫ ꯍꯥ? ꯁꯨꯝ ꯊꯧꯖꯤꯜꯂꯛꯑꯅꯣꯕ꯫ ꯂꯩꯊꯣꯛꯀ ꯂꯩꯁꯤꯟꯒ꯫ ꯑꯩ ꯒꯥꯔꯤ ꯁꯣ ꯉꯔꯥꯡ ꯍꯥꯡꯕ ꯖꯥꯠꯂꯣ? ꯇꯣꯡꯉꯣ ꯂꯥꯎ꯫ ꯀꯨꯝꯃꯨ꯫ ꯕꯥꯏ ꯕꯥꯏ꯫ ꯅꯣꯏ ꯍꯥꯟꯅꯒꯤ ꯃꯃꯥꯡꯒꯤ ꯐꯥꯔꯁ ꯗꯣꯁ ꯀꯥꯞꯈꯤꯕꯒꯤ ꯁꯥꯔꯇꯤꯐꯤꯀꯦꯠ ꯌꯥꯎꯔꯦꯀꯣ, ꯁꯦꯀꯦꯟ ꯗꯣꯁꯇꯣ? ꯌꯥꯎꯔꯦ꯫ ꯑꯣ꯫ ꯄꯨꯂꯞ ꯌꯥꯎꯔꯦ꯫ ꯑꯣ, ꯄꯨꯂꯞ ꯌꯥꯎꯕꯗꯣ꯫ ꯑꯣ, ꯌꯥꯏ꯫ ꯌꯥꯔꯕ? ꯅꯤꯡꯁꯤꯡ ꯃꯥꯡꯖꯤꯡ, ꯅꯤꯡꯁꯤꯡ ꯃꯥꯡꯖꯤꯡ꯫ ꯅꯤꯡꯁꯤꯡ ꯃꯥꯡꯖꯤꯡ, ꯅꯤꯡꯁꯤꯡ ꯃꯥꯡꯖꯤꯡ ꯂꯩꯗꯅ꯫ ꯑꯩꯈꯣꯏ ꯇꯂꯥꯁ ꯍꯣꯏꯗꯤ ꯐꯥꯗ꯭ꯔꯤꯕ ꯖꯥꯠꯂꯣ ꯃꯣꯏꯗꯤ? ꯑꯣ꯫ ꯃꯥꯏꯁꯨ ꯂꯥꯛꯑꯦ꯫ ꯑꯣ꯫ ꯀꯥꯞꯄ ꯌꯥꯔꯦ꯫ ꯀꯥꯞꯄ ꯌꯥꯔꯦ, ꯑꯗꯨꯝ ꯀꯥꯞꯊꯣꯛꯑꯒ ꯑꯗꯨꯝ ꯐꯔꯕ ꯖꯥꯠꯂꯣ? ꯀꯥꯞꯊꯣꯛꯀꯗꯕꯅꯤ꯫ ꯍꯧꯖꯤꯛꯇꯤ ꯃꯤ ꯌꯥꯝ ꯀꯣꯝꯃꯝꯃꯅꯤꯗ꯫ ꯀꯣꯝꯃꯦ ꯍꯥꯏꯕ꯫ ꯑꯩꯗꯤ ꯃꯄꯥꯟꯗ ꯑꯗꯨꯝ ꯉꯥꯏꯔ ꯂꯩꯔꯝꯃꯦ꯫ ꯂꯩꯔꯣ꯫ ꯃꯄꯥꯟꯗ ꯑꯗꯨꯝ ꯉꯥꯏꯔ ꯅꯕꯥꯅꯤ ꯆꯪꯉꯒ ꯀꯥꯞꯊꯣꯛꯎꯔꯣ꯫ ꯃꯥꯏ ꯂꯩꯊꯣꯛꯑꯒ꯫ ꯑꯩꯗꯤ ꯄꯥꯔꯀꯤꯡꯗ ꯂꯩꯔꯝꯃꯒꯦ꯫ ꯌꯥꯏ꯫ ꯁ꯭ꯋꯥꯏꯗ꯫ ꯌꯧꯔꯛꯑꯦ꯫ ꯀꯣ꯫ ꯑꯗꯣ ꯑꯩꯈꯣꯏ ꯕꯥ ꯃꯕꯥꯅꯤ ꯆꯪꯉꯒ ꯀꯥꯞꯆꯔꯁꯤ꯫ ꯀꯩꯗꯧꯔꯦ? ꯆꯪꯉꯣ꯫ ꯕꯦꯒꯀꯗꯣ ꯊꯅꯝꯃꯣꯗ, ꯃꯤꯅ ꯀꯩꯗꯧ꯫ ꯍꯥ? ꯑꯩ ꯐꯣꯟ ꯍꯥꯄꯛꯄꯒꯤꯅꯦ꯫ ꯑꯣ, ꯌꯥꯔꯦ, ꯌꯥꯔꯦ꯫ ꯑꯗꯨ 11 ꯃꯤꯅꯤꯠ 15ꯃꯨꯛ ꯆꯠꯈ꯭ꯔꯦꯕꯀꯣ꯫ ꯁꯤꯗ ꯑꯩꯈꯣꯏ ꯕꯥꯏ ꯀꯥꯞꯄ ꯆꯪꯉꯤꯁꯦ ꯃꯣꯏ 30 ꯃꯤꯅꯠꯁ ꯀꯥꯞꯄ ꯃꯇꯨꯡ, ꯍꯥꯏꯗꯤ ꯍꯤꯗꯥꯛ ꯀꯥꯞꯄ ꯃꯇꯨꯡ 30 ꯃꯤꯅꯠꯁ ꯑꯣꯕꯖꯔꯕꯦꯁꯟ ꯄꯦꯔꯤꯌꯗ ꯑꯃ ꯂꯩꯗꯅ, ꯃꯗꯨ ꯂꯩꯌꯨ ꯉꯥꯏꯌꯨ ꯍꯥꯏꯔꯒꯅ ꯃꯅꯨꯡꯗ ꯃꯣꯏ ꯐꯝꯃꯒ ꯂꯩꯔꯛꯄ ꯇꯥꯔꯒꯁꯨꯀꯣ, ꯄꯨꯡ 12 ꯃꯃꯥꯡꯗꯗꯤ ꯊꯣꯛꯂꯛꯑꯅꯦꯕ꯫ ꯑꯗꯨ ꯑꯣꯏꯇꯥꯔꯗꯤ ꯏꯆꯥꯅꯨꯄꯥ ꯂꯧꯕꯁꯨ ꯅꯪꯒꯅꯤ꯫ ꯅꯣꯡꯁꯨ ꯈꯔ ꯈꯤꯛꯑꯝꯃꯕꯅꯦ꯫ ꯅꯣꯡ ꯈꯤꯛꯄꯁꯨ ꯂꯦꯞꯈ꯭ꯔꯦ꯫ ꯊꯣꯛꯂꯛꯑꯦꯕꯀꯣ꯫ ꯁꯤꯗ ꯑꯣꯏꯅ ꯐꯝꯒꯗꯕ ꯃꯥꯜꯂꯤꯗ꯫ ꯀꯥꯏꯗ ꯑꯣꯏꯅ ꯐꯝꯃꯣ ꯍꯥꯏꯅꯣ? 30 ꯃꯤꯅꯠꯁ ꯑꯣꯕꯖꯔꯕꯦꯁꯟ ꯊꯝꯃꯨ ꯍꯥꯏꯔꯕ? ꯂꯥꯛꯑꯣ, ꯑꯗꯨꯗꯤ ꯆꯪꯉꯨ ꯂꯥꯛꯑꯣ, ꯐꯝꯃꯨ ꯂꯥꯛꯑꯣ꯫ ꯃꯤꯅꯤꯠ 30ꯃꯨꯛ ꯂꯩꯈꯣ ꯍꯥꯏꯔꯕ ꯃꯣꯏꯅ? ꯑꯗꯨ ꯈꯔꯗꯤ ꯉꯥꯏꯍꯥꯛꯇꯪ ꯂꯩ꯫ ꯉꯥꯏꯍꯥꯛꯇꯪ ꯂꯩꯔ ꯑꯗꯨꯝ ꯆꯠꯂꯁꯤ꯫ ꯑꯩ ꯀꯩꯅꯣ ꯇꯧ, ꯒꯥꯔꯤꯗ ꯂꯩꯒꯦꯀꯣ꯫ ꯑꯉꯥꯡ ꯑꯃ ꯆꯠꯈꯤꯗ, "ꯉꯥꯏꯈꯣ, ꯁꯤꯗ ꯐꯝꯃꯨ, ꯉꯥꯏꯍꯥꯛꯇꯪ ꯂꯩꯈꯣꯅꯦ" ꯍꯥꯏꯔꯛꯑꯦ꯫ ꯏꯕꯦꯝꯃ, ꯉꯁꯤꯗꯤ ꯅꯥꯏꯅ ꯑꯩꯉꯣꯟꯗ ꯆꯪꯉꯤꯗ꯫ ꯍꯧꯖꯤꯛꯇ ꯐꯤꯗꯤ ꯂꯧꯊꯣꯛꯎꯕꯅꯤ, ꯅꯥꯕꯅꯦ, ꯑꯍꯥꯟꯕ ꯐꯤ ꯏꯪꯕꯗꯣ꯫ ꯑꯗꯨꯅ ꯇꯧꯕꯅꯤ, ꯀꯩꯁꯨ ꯇꯧꯗꯕꯅꯤ꯫ ꯍꯣꯏ, ꯅꯪ ꯃꯍꯧꯁꯥ ꯀꯥꯞꯄꯦ, ꯑꯝꯇ ꯅꯥꯗꯦ ꯉꯁꯤꯗꯤ꯫ ꯅꯍꯥꯟꯒꯤ ꯀꯩꯅꯣ ꯇꯧꯕꯗꯨꯅꯤꯗ꯫ ꯀꯔꯤ? ꯑꯅꯤꯁꯨꯕ꯫ ꯑꯅꯤꯁꯨꯕ꯫ ꯃꯤ ꯍꯥꯡꯉꯗ꯭ꯔꯅꯦ? ꯍꯥꯡ ꯃꯥꯜꯂꯤꯗ꯫ ꯌꯥꯝ ꯍꯥꯡꯉꯤ꯫ ꯐꯔꯦ, ꯐꯔꯦ꯫ ꯌꯥꯔꯦ꯫ ꯍꯥꯞꯇꯅ ꯂꯣꯏꯈ꯭ꯔꯦ꯫ ꯈꯔ ꯆꯥꯔꯨꯅꯨ꯫ ꯈꯪꯗꯦ, ꯅꯪꯅ ꯆꯥꯒꯦꯗꯤ ꯆꯥꯖꯧ꯫ ꯅꯪꯅ ꯆꯥꯒꯦꯗꯤ ꯆꯥꯋꯣ꯫ ꯈꯔ ꯑꯩꯈꯣꯏ ꯂꯥꯛꯑꯀꯥꯟꯗ ꯆꯥꯅꯤ꯫ ꯃꯥꯏ ꯏꯐꯤꯀꯦꯁꯤ ꯍꯥꯠꯄꯁꯨ ꯑꯗꯨꯅ ꯂꯣꯏꯔꯦ꯫ ꯃꯥꯏ ꯃꯌꯥꯛ, ꯃꯥꯒꯤ ꯀꯥꯞꯄ ꯂꯣꯏꯔꯦꯀꯣ꯫ ꯃꯥꯡꯍꯟꯕꯁꯨ ꯑꯣꯏꯔꯝꯕ ꯈꯪꯗꯦ꯫ ꯌꯨꯝꯗ ꯍꯜꯂꯒꯦ, ꯑꯗꯨꯒ ꯆꯥꯛꯁꯨ ꯆꯥꯛꯈꯣꯝ ꯑꯃ ꯆꯥꯁꯤꯜꯂꯨꯈꯤꯒꯦ꯫ ꯀꯔꯤꯝ ꯇꯧꯔꯣꯏ ꯑꯩꯈꯣꯏꯗꯤ꯫ ꯑꯩꯈꯣꯏꯗꯤ ꯀꯩꯅꯣ ꯅꯠꯇꯕꯅꯤꯅꯕ꯫ ꯏꯁꯥꯅ ꯀꯩꯅꯣ ꯂꯩꯕꯅꯤ꯫ ꯁꯤ ꯑꯗꯨꯅ ꯆꯥꯛ ꯆꯥꯊꯣꯛꯑꯒꯦ꯫ ꯍꯋꯥꯏ ꯊꯣꯡꯉꯦꯕꯀꯣ ꯑꯩꯈꯣꯏꯒꯤꯗꯤ꯫ ꯁꯤꯗ ꯌꯦꯔꯨꯝꯒ꯫ ꯄꯨꯡ 12 ꯇꯥꯒꯗꯧꯔꯦ꯫ ꯅꯪꯅꯤ, ꯏꯆꯥꯅꯨꯄꯥ ꯌꯥꯝ ꯂꯥꯏꯅ꯫ ꯉꯥꯏꯍꯥꯛ ꯉꯥꯏꯍꯥꯛ ꯄꯣꯊꯥꯔꯁꯨ ꯆꯠꯄ ꯅꯪꯒꯅꯦꯕ ꯑꯗꯨꯝ꯫ ꯑꯁ, ꯏꯪꯉꯦ꯫ ꯆꯥꯛ ꯇꯣꯛꯑꯦ꯫ ꯑꯁ, ꯄꯨꯡ 12 ꯆꯞ ꯆꯥ ꯇꯥꯔꯦ꯫ ꯄꯨꯡ 1ꯃꯨꯛ ꯂꯩ ꯌꯥꯈꯤꯅꯤ꯫ ꯑꯗꯨ ꯏꯆꯥꯅꯨꯄꯥ ꯂꯧ ꯆꯠꯄꯤꯔꯨꯔꯒꯦ꯫ LFꯀꯤꯁꯨ ꯄꯨꯡ 1:30ꯗ ꯁꯨꯇꯤ ꯊꯥ ꯃꯥꯜꯂꯤꯅꯦ, ꯏꯕꯨꯡꯉꯣ꯫ ꯍꯥ? ꯑꯣꯏꯔꯝꯒꯅꯤ꯫ ꯍꯣꯏ, ꯅꯍꯥꯟꯈꯩꯗꯤ ꯏꯕꯥꯅꯤꯗꯤ ꯁꯣꯝꯗꯁꯨ ꯍꯜꯂꯛꯇꯦ, ꯑꯗꯨꯅꯅꯦ ꯈꯪꯗ꯭ꯔꯤꯁꯦ꯫ ꯑꯗꯨ ꯏꯆꯥꯅꯨꯄꯥ ꯑꯦꯛꯖꯥꯝ ꯅꯨꯡꯉꯥꯏꯔꯝꯃꯦ꯫ ꯀꯩꯅꯣ, ꯕ꯭ꯔꯦꯛ ꯌꯥꯎꯗꯕ ꯖꯥꯠꯂ ꯃꯥꯒꯤꯁꯤꯅ? ꯀꯣꯏꯁꯟ ꯀꯌꯥ ꯍꯨꯟꯖꯦꯝꯃꯦꯕ? ꯑꯃꯈꯛ꯫ ꯑꯗꯨꯗꯤ ꯍꯌꯦꯡ ꯁꯕꯖꯦꯛ ꯁꯥꯏꯟꯁ ꯊꯣꯛꯑꯒ ꯂꯣꯏꯔꯦꯅꯦꯀꯣ꯫ ꯋꯥꯏ ꯁꯪꯉꯦꯅꯦ ꯅꯪ꯫ ꯏꯆꯥꯅꯨꯄꯥꯒꯤ ꯀꯣꯏꯁꯟ ꯄꯦꯄꯔ ꯍꯧꯖꯤꯛ ꯑꯩꯅ ꯂꯤꯛ ꯑꯣꯏꯍꯜꯂꯒꯦ ꯃꯌꯥꯝꯗ, ꯑꯗꯨꯒ ꯑꯩ ꯐꯥꯕ ꯂꯥꯛꯍꯜꯂꯒꯦ꯫ ꯀꯣꯏꯁꯟ ꯄꯦꯄꯔ ꯂꯤꯛ ꯑꯣꯏꯔꯦꯅ꯫ ꯑꯗꯨꯅ ꯁꯤꯗ ꯃꯥꯒꯤ ꯁꯤ ꯀꯣꯏꯁꯟ ꯅꯝꯕꯔ Jꯁꯤꯅꯦꯕꯀꯣ ꯃꯥꯅ ꯏꯔꯝꯗ꯭ꯔꯦ ꯍꯥꯏꯁꯦ꯫ ꯁꯤꯝꯇꯝꯒ ꯗꯤꯐꯤꯁꯤꯌꯦꯟꯁꯤꯁꯦ꯫ ꯗꯤꯐꯤꯁꯤꯌꯦꯟꯁꯤꯕꯨꯗꯤ ꯄꯥꯈꯤꯕꯅꯦꯕ, ꯑꯗꯨꯁꯨ ꯌꯥꯝ ꯐꯔꯦ꯫ ꯑꯗꯣ ꯏꯆꯥꯅꯨꯄꯥ ꯑꯁ ꯐꯦꯜ ꯑꯣꯏꯗ꯭ꯔꯦꯅ ꯄꯥꯈꯠꯂꯨꯏ ꯍꯥꯏꯁꯤꯅꯣꯕ꯫ ꯀꯃꯥꯏꯅ ꯇꯧꯋꯦ ꯑꯝꯇ ꯍꯥꯏꯔꯣꯅꯦ꯫ ꯀ꯭ꯂꯥꯁ 7ꯒꯤ ꯀꯣꯏꯁꯟ ꯁꯤꯠ ꯌꯦꯡꯕꯗ꯫ ꯍꯥꯏꯗꯤ ꯑꯣꯖꯥꯅ ꯀꯣꯏꯁꯟ ꯌꯦꯜꯂꯛꯄꯗ ꯑꯩꯈꯣꯏ ꯆꯃꯝꯅꯗꯅ ꯁꯣꯏꯕ ꯌꯥꯎꯋꯤꯗꯅ, ꯑꯗꯨꯗ ꯃꯉꯣꯟꯗ ꯀ꯭ꯂꯥꯁ 7ꯒꯤ ꯀꯣꯏꯁꯟ ꯄꯦꯄꯔ ꯌꯦꯟꯁꯤꯜꯂꯕ ꯖꯥꯠꯅꯦꯕ꯫ ꯗꯤꯐꯥꯏꯟ ꯐꯣꯇꯣꯁꯤꯟꯊꯦꯁꯤꯁ ꯀꯥꯏꯅꯒ ꯍꯥꯏꯔꯛꯑꯦꯗꯥꯏ꯫ ꯍꯥ? ꯑꯗꯨꯗ ꯅꯪꯅ ꯈꯜꯂꯤꯔꯕ? ꯑꯩꯁ! ꯐꯣꯇꯣꯁꯤꯟꯊꯦꯁꯤꯁ ꯑꯩꯕꯨ ꯄꯥꯈꯤꯕꯗꯨꯁꯨ ꯌꯥꯎꯗꯦ꯫ ꯀꯗꯥꯏꯗꯒꯤꯅꯣꯅ ꯈꯜꯂꯤꯔꯕ? ꯍꯥ? ꯈꯜꯂꯤꯔꯕ ꯑꯗꯨꯃꯥꯏꯅ? ꯑꯗꯨ ꯏꯆꯥꯅꯨꯄꯥ ꯐꯣꯇꯣꯁꯤꯟꯊꯦꯁꯤꯁꯁꯨ ꯄꯥꯈꯤꯗꯕꯅꯤꯅ ꯀꯔꯝꯕ ꯆꯦꯞꯇꯔꯗꯒꯤꯅꯣꯅ ꯈꯜꯂꯦ ꯍꯥꯏꯁꯤꯅꯤ꯫ ꯁꯣꯏꯅꯕ ꯌꯥꯎꯋꯤꯗꯅꯀꯣ, ꯑꯩꯈꯣꯏꯁꯨ ꯍꯥꯏꯗꯤ ꯀꯣꯏꯁꯟ ꯄꯦꯄꯔ ꯌꯦꯟꯕ ꯀꯥꯟꯗ꯫ ꯀꯩꯒꯤꯅꯣ ꯁꯤꯗ ꯀꯣꯏꯁꯟ ꯑꯃ ꯀꯛꯏꯁꯤꯅ? ꯅꯝꯕꯔ Dꯁꯤꯅ? ꯑꯩꯈꯣꯏ ꯁꯥꯏꯟꯁ ꯁꯥꯔꯅ ꯁꯦꯝꯗꯕ꯫ ꯁꯤ ꯀꯣꯏꯁꯟꯁꯦ, ꯁꯤ ꯅꯠꯇ ꯑꯇꯣꯞꯄ ꯕ꯭ꯂꯦꯛ ꯕꯣꯔꯗꯇ ꯏꯔꯝꯕ꯫ ꯑꯣ, ꯐꯔꯦ, ꯐꯔꯦ꯫ ꯌꯥꯝꯅ ꯐꯔꯦ꯫ ꯃꯊꯪꯗꯤ ꯑꯃꯨꯛ ꯌꯥꯝꯅ ꯈꯔ, ꯃꯊꯪꯒꯤ ꯅꯦꯛꯁ ꯑꯦꯛꯖꯥꯝꯗꯗꯤ ꯈꯔ ꯐꯖꯅ ꯇꯧ ꯉꯝꯃꯅꯤ ꯏꯕꯨꯡꯉꯣ꯫ ꯈꯪꯉꯅꯤ ꯅꯠꯇ꯭ꯔꯥ? ꯇꯦꯛꯅꯤꯛ꯫ ꯑꯗꯨꯒ ꯁꯣꯁꯦꯜ ꯁꯥꯏꯟꯁꯀꯤ ꯀꯩꯀꯩ ꯄꯥꯒꯗꯕ ꯀꯌꯥꯝ ꯋꯥꯠꯂꯤꯕ? ꯑꯩ ꯈꯪꯗꯦ꯫ ꯄꯨꯡ 3:30ꯗꯒꯤ ꯍꯧꯖꯤꯛ꯫ ꯍꯣꯏ, ꯍꯣꯏ, ꯄꯨꯡ 3:30ꯗꯒꯤ꯫ ꯃꯥꯏꯗꯤ ꯄꯨꯡ 3:30 ꯍꯥꯏꯒꯗꯤ ꯂꯣꯏꯔꯦ, ꯏꯆꯥꯅꯨꯄꯥꯒꯤꯗꯤ꯫ Because larger area is covered with snow. ꯂꯣꯏꯔꯦ꯫ ꯃꯀꯣꯛꯁꯨ ꯑꯩ ꯉꯁꯥꯏ ꯇꯥꯛꯑꯝꯕꯗꯣ ꯑꯗꯨꯁꯨ ꯃꯀꯣꯛ ꯃꯀꯣꯛ ꯍꯟꯖꯟ ꯍꯟꯖꯟ ꯍꯪꯉꯨ꯫ ꯍꯌꯦꯡ ꯂꯣꯏꯔꯕꯅꯤ ꯃꯥ꯫ And the reason? ꯍꯧꯖꯤꯛ ꯄꯨꯡ 6:30, 6:30 ꯇꯥꯁꯟꯈ꯭ꯔꯦ꯫ ꯏꯆꯥꯅꯨꯄꯥꯒ ꯑꯩꯒꯁꯨ ꯉꯁꯥꯏ ꯅꯨꯡꯊꯤꯟꯗ ꯔꯥꯎꯟ ꯑꯃ ꯄꯥꯊꯣꯛꯑꯦ꯫ ꯍꯥꯏꯗꯤ ꯑꯇꯣꯞꯄ ꯃꯥꯒꯤꯗꯤ ꯍꯌꯦꯡ ꯁꯣꯁꯦꯜ ꯁꯥꯏꯟꯁꯅꯤꯅ ꯁꯤꯚꯤꯛꯁ, ꯍꯤꯁꯇ꯭ꯔꯤ, ꯑꯗꯒꯤ ꯖꯣꯒ꯭ꯔꯥꯐꯤꯅꯦꯕꯀꯣ꯫ ꯖꯣꯒ꯭ꯔꯥꯐꯤꯅ ꯑꯩꯅ ꯑꯩꯒ ꯇꯧꯃꯤꯟꯅꯔꯕ꯫ ꯑꯗꯒꯤ ꯑꯃꯨꯛ ꯍꯤꯁꯇ꯭ꯔꯤꯒ ꯀꯩꯅꯣꯒꯅ, ꯁꯤꯚꯤꯛꯁꯀꯅ ꯃꯃꯥꯅ ꯇꯥꯛꯏꯌꯦ꯫ ꯂꯣꯏꯕꯨꯗꯤ ꯂꯣꯏꯗꯣꯔꯦ, ꯂꯥꯁ ꯆꯦꯞꯇꯔꯅꯦ ꯃꯥꯒꯤꯁꯦ꯫ ꯁꯤ ꯂꯣꯏꯔꯒꯕꯨꯗꯤ ꯄꯨꯡꯂꯣꯏ ꯂꯣꯏꯔꯅꯦꯕꯀꯣ꯫ ꯉꯁꯥꯏ ꯅꯨꯡꯊꯤꯟꯁꯨ ꯄꯥꯊꯣꯛꯈ꯭ꯔꯕꯅꯦꯕꯀꯣ꯫ ꯂꯣꯏꯔꯕꯣ? ꯍꯥ? This is how my son revise his chapters. ꯄꯩꯈꯥ ꯊꯥꯏꯁꯦ ꯃꯃꯥꯅ ꯊꯥꯏꯔ ꯅꯪ ꯊꯥꯏꯔ ꯒ꯭ꯌꯥꯟ ꯑꯃ ꯇꯥꯗꯦ ꯑꯩ꯫ ꯍꯧꯒꯠꯂꯨꯁꯦ, ꯍꯧꯒꯠꯂꯨꯁꯦ꯫ ꯑꯦ, ꯃꯄꯥꯅꯁꯨ ꯊꯥꯈꯤꯗꯨꯗꯤ, ꯃꯦꯠꯁꯀ ꯊꯥꯈꯤꯗꯨꯗꯤ ꯑꯩꯅꯒ ꯁꯥꯏꯟꯁ ꯑꯩꯅ ꯊꯥꯈꯤꯕꯅꯤ꯫ ꯄꯥꯊꯣ, ꯄꯥꯊꯣ, ꯄꯥꯊꯣ꯫ Because large part of the area is covered with snow and the ꯑꯗꯨ ꯄꯥꯊꯣꯛꯑꯒ ꯔꯤꯂꯦꯛꯁ ꯇꯧ ꯌꯥꯔꯦ꯫ Does not, ꯆꯥꯛ ꯆꯥꯕꯗꯣ ꯁꯤꯗ ꯆꯪꯈꯤꯗ꯭ꯔꯥ? ꯁꯤꯗ ꯂꯩꯔꯤꯅꯦꯕ, ꯑꯗꯨꯗ ꯆꯈꯥꯎꯗꯣ ꯀꯥꯏꯒꯅꯦꯕ꯫ ꯅꯪꯕꯨ ꯆꯥꯛ ꯆꯥꯔꯕꯣ? ꯅꯪꯕꯨ ꯆꯥꯛ ꯆꯥꯔꯕꯣ? ꯆꯥꯔꯦ꯫ ꯀꯩ ꯏꯟꯖꯥꯡ ꯆꯥꯔꯕ? ꯑꯗꯨꯃꯥꯏꯅ ꯆꯠꯄꯗꯤ ꯌꯦꯡꯒꯦ꯫ ꯉꯥ ꯆꯥꯏꯌꯦ? ꯀꯥꯏ ꯅꯪꯒꯤ ꯐꯨꯔꯤꯠꯇꯨ ꯌꯦꯡꯒꯦ꯫ अपना टाइम आएगा꯫ ꯀꯩ ꯍꯥꯏꯅꯣ? अपना टाइम आएगाꯗꯤ ꯀꯩ ꯍꯥꯏꯅꯣꯕ ꯁꯤꯁꯦ? ꯍꯥ? ꯀꯩ ꯍꯥꯏꯅꯣꯕ? ꯑꯦ, ꯃꯆꯨꯕꯤꯗꯤ ꯀꯩꯅꯣꯝ ꯇꯧ ꯂꯥꯛꯑꯦꯅꯦ꯫ ꯌꯦꯡꯉꯨꯅꯦ ꯃꯃꯥꯏꯁꯦ꯫ ꯃꯆꯨꯕꯤ ꯃꯃꯥꯏ ꯌꯦꯡꯉꯨꯅꯦ꯫ ꯃꯆꯨꯕꯤ ꯃꯃꯥꯏ ꯌꯦꯡꯉꯣꯕ꯫ ꯀꯩꯗꯧꯅꯣ ꯊꯣꯏꯕꯤꯁꯤꯁꯦ? ꯀꯩꯗꯧꯅꯣ? ꯚꯨꯠ ꯁꯥ ꯂꯥꯛꯑꯦ꯫ ꯊꯣꯏꯕꯤ, ꯀꯥꯟꯗꯦꯁꯦ ꯁꯤꯁꯦ ꯑꯉꯥꯡꯁꯦ ꯐꯥꯗꯣꯛꯑꯗꯤ ꯑꯗꯨꯒ ꯃꯥꯛꯁ ꯎꯞꯄꯤ ꯀꯥꯟꯗꯗ꯫ ꯑꯗꯨ ꯇꯥꯃꯣꯒꯤ ꯀꯥꯏꯅꯤ ꯊꯣꯏꯕꯤ꯫ ꯀꯥꯏꯒꯅꯤꯀꯣ꯫ ꯄꯥꯝꯕꯣꯝꯗꯣ ꯌꯥꯝ ꯀꯟꯅꯗꯤ ꯅꯣꯡ ꯅꯤꯅꯤ ꯈꯨꯠ ꯊꯥꯡꯒꯠꯇꯅ ꯈꯣꯠꯇꯅ ꯇꯧꯅꯨꯍꯦ꯫ ꯌꯥꯝ ꯀꯟꯅꯗꯤ ꯇꯧꯗꯦ꯫ ꯅꯥꯔꯦ, ꯇꯧꯗꯦ꯫ ꯈꯔ ꯈꯔꯗꯤ ꯑꯗꯨꯝ ꯅꯥꯔꯝꯒꯅꯤꯗ ꯉꯁꯥꯏ ꯊꯤꯟꯕꯒꯤꯗꯤ꯫ ꯉꯁꯥꯏ ꯐ꯭ꯔꯤꯖꯇꯒꯤ ꯂꯧꯊꯣꯛꯑꯒꯁꯨ ꯀꯥꯞꯄꯛꯄꯅꯤ꯫ ꯅꯨꯃꯤꯠ ꯅꯤꯅꯤꯗꯤ ꯈꯔ ꯅꯥꯏꯌꯦ꯫ ꯑꯩ ꯅꯥꯗꯦ ꯍꯧꯖꯤꯛ꯫ ꯅꯥꯕꯗꯤ ꯑꯩꯅ ꯅꯥꯔꯤꯅꯦꯕ꯫ ꯑꯍꯥꯟꯕ ꯚꯥꯏꯗꯣ ꯐ꯭ꯔꯤꯖꯇ ꯂꯧꯊꯣꯛꯑꯒ ꯑꯩꯉꯣꯟꯗ ꯑꯍꯥꯟꯕ ꯗꯣꯁꯇꯣ ꯀꯥꯞꯄꯤꯅꯦꯕ꯫ ꯚꯥꯏ ꯑꯃ꯫ ꯑꯗꯣ ꯐꯔꯦ, ꯉꯁꯤ ꯎꯆꯤꯟ ꯅꯥꯆꯤꯟꯅ ꯆꯠꯂꯒ ꯀꯥꯞꯊꯣꯛꯏꯁꯦ꯫ ꯅꯠꯇ꯭ꯔꯗꯤ ꯁꯨꯝ꯫ ꯑꯗꯨꯅ ꯃꯌꯥꯝ ꯆꯥꯛꯁꯨ ꯇꯣꯛꯑꯦ, ꯄꯨꯡꯁꯨ 8 ꯇꯥꯁꯜꯂꯛꯑꯦ꯫ ꯏꯆꯥꯅꯨꯄꯥꯁꯨ ꯂꯥꯏꯔꯤꯛ ꯄꯥꯕ ꯄꯨꯡꯂꯣꯏ ꯂꯣꯏꯔꯦ ꯍꯌꯦꯡꯒꯤ꯫ ꯑꯗꯨꯅ ꯃꯁꯤꯗ ꯑꯃꯨꯛ ꯒꯦꯝ ꯁꯥꯟꯅ ꯂꯩꯔꯤ꯫ ꯂꯩꯔꯤꯁꯤ ꯎꯔꯕ? ꯑꯗꯨꯅ ꯃꯌꯥꯝ, ꯑꯩ ꯉꯁꯤ ꯕ꯭ꯂꯣꯒꯁꯤ ꯃꯇꯥꯡ ꯁꯤꯗ ꯂꯣꯏꯁꯤꯟꯖꯔꯒꯦ꯫ ꯑꯩ ꯕ꯭ꯂꯣꯒꯁꯤ ꯄꯥꯝꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. ꯆꯨ ꯇꯧꯗ꯭ꯔꯦ꯫ ꯆꯨ꯫ ꯒꯨꯗ ꯅꯥꯏꯠ ꯍꯥꯏꯗ꯭ꯔꯕ? ꯒꯨꯗ ꯅꯥꯏꯠ ꯍꯥꯏꯗ꯭ꯔꯕ? ꯒꯨꯗ ꯅꯥꯏꯠ ꯍꯥꯏꯈ꯭ꯔꯣ ꯃꯌꯥꯝꯗ꯫ ꯁꯤꯗ ꯒꯨꯗ ꯅꯥꯏꯠ ꯍꯥꯏꯔꯣ? ꯅꯪ ꯁ꯭ꯀꯨꯜ ꯆꯠꯄꯗꯤ? ꯆꯠꯂꯣꯏ ꯍꯥꯏꯁꯤꯔꯣꯕ? ꯑꯩꯈꯣꯏ ꯊꯣꯏꯕꯤ ꯁ꯭ꯀꯨꯜ ꯆꯠꯁꯤꯗꯤ ꯌꯥꯗ꯭ꯔꯦꯁꯦ꯫ ꯑꯩ ꯁ꯭ꯀꯨꯜꯗ ꯆꯠꯂꯣꯏꯗꯣꯏ ꯇꯥꯔꯗꯤ ꯄꯩꯁꯥ ꯇꯤꯡꯈꯩ ꯅꯪ ꯃꯤꯡ ꯆꯜꯂꯨꯔꯤꯕ ꯀꯩꯒꯤꯅꯣ? ꯗ꯭ꯔꯦꯁꯀ ꯇꯨꯗꯅ, ꯀꯣꯠꯀ ꯂꯤꯠꯇꯅ ꯇꯧꯔꯤꯗꯣ, ꯀꯣꯠꯀ ꯇꯨꯗꯅ ꯇꯧꯔꯤꯗꯣ꯫ ꯁ꯭ꯀꯨꯜ ꯆꯠꯁꯤꯗꯤ ꯆꯦꯟꯈꯤꯅꯦꯕꯀꯣ꯫ ꯌꯥꯔꯦ, ꯊꯣꯡꯗ ꯍꯥꯡꯗꯣꯛ ꯊꯅꯝꯃꯣ꯫ ꯅꯈꯣꯡ ꯆꯞꯀꯅꯤ꯫ ꯊꯣꯡꯁꯤ ꯑꯃꯨꯛ ꯀꯥꯏꯔꯦ꯫ ꯌꯦꯡꯉꯨꯅꯦ꯫ ꯁꯤ ꯅꯨꯄꯤꯁꯦ꯫ ꯚꯥꯏ, ꯌꯥꯔꯦ꯫ ꯂꯥꯏꯔꯤꯛ ꯄꯥꯊꯣꯛꯑꯁꯤ ꯑꯃꯨꯛ꯫